ꯃꯃꯥꯡꯉꯩꯒꯤ ꯃꯇꯝ ꯑꯃꯗꯅꯤ ꯊꯣꯏꯅꯨ ꯊꯕꯛ ꯏꯪꯈꯥꯡ ꯑꯃ ꯇꯧꯕꯗ ꯌꯥꯝꯅ ꯇꯟꯕ ꯁꯨꯅꯤꯡꯗꯕꯤ ꯃꯧ ꯑꯃꯅꯤ꯫ ꯊꯥꯕꯂꯩ ꯅꯨꯃꯤꯠ ꯆꯨꯞꯄ ꯑꯃ ꯃꯃꯧ ꯅꯨꯄꯤ ꯄꯥꯟꯅꯕ ꯉꯥꯡꯅꯅꯕꯗ ꯃꯊꯧ ꯑꯣꯏꯔꯕꯅꯤ꯫ ꯅꯣꯡꯃꯒꯤ ꯅꯨꯃꯤꯠꯅꯤ꯫ ꯀꯔꯤ ꯃꯧꯅꯣ ꯈꯪꯗꯦ ꯍꯧꯖꯤꯛ ꯐꯥꯎꯅꯦ ꯌꯥꯍꯧꯅꯤ ꯈꯪꯗ꯭ꯔꯤꯁꯤꯕꯨ ꯏꯆꯥ ꯅꯨꯄꯥ ꯑꯃꯈꯛ ꯌꯧꯖꯕꯁꯦ ꯄꯨꯡꯁꯨꯝ ꯍꯦꯛ ꯁꯨꯝꯈ꯭ꯔꯦ꯫ ꯃꯃꯥ ꯑꯩꯅ ꯋꯥ ꯑꯃ ꯍꯥꯏꯕꯒꯅꯦ ꯇꯥꯈꯤꯗ꯭ꯔꯦ꯫ ꯇꯥꯅꯤꯡꯗꯦꯒ ꯐꯠꯇꯦ ꯁꯤꯅꯕꯨ ꯑꯃꯨꯛ ꯇꯣꯏꯕ ꯂꯣꯏꯔꯦ꯫ ꯃꯥꯒꯤ ꯅꯨꯄꯤꯁꯤꯅ ꯍꯥꯏꯕꯗꯤꯅꯦ ꯇꯥꯏꯅꯦ ꯐꯩ ꯆꯨꯝꯃꯤ ꯍꯣꯏ ꯁꯤꯇꯅꯤ ꯃꯥꯅ ꯍꯥꯏꯈ꯭ꯔꯤꯁꯦ꯫ ꯃꯃꯥ ꯑꯩꯒꯁꯦ ꯍꯟꯅ ꯇꯨꯅ ꯌꯦꯡꯂꯛꯈꯤꯗ꯭ꯔꯦ ꯍꯥꯏꯕ꯫ ꯑꯩ ꯊꯋꯥꯏꯁꯦ ꯆꯥꯛꯄꯅ꯫ ꯃꯧ ꯃꯥꯅ ꯃꯅꯦꯝ ꯑꯩꯉꯣꯟꯗ ꯄꯥꯎꯇꯥꯛ ꯄꯤꯔꯦ꯫ ꯃꯅꯦꯝ ꯑꯩꯅ ꯃꯧꯅ ꯍꯥꯏꯕ ꯏꯜꯂꯦ꯫ ꯑꯣꯟꯅꯔꯦ ꯇꯧꯔꯤꯕꯁꯦ ꯑꯣꯠꯊꯣꯛꯄ ꯑꯩꯒꯤ ꯂꯥꯏꯕꯛꯅꯤ꯫ ꯑꯁ ꯃꯉꯣꯟꯗ ꯋꯥ ꯉꯥꯡꯂꯤꯁꯦ ꯏꯃꯥ ꯁꯣꯏꯗꯅ ꯑꯣꯏꯔꯝꯃꯤ ꯑꯩ ꯈꯪꯉꯦꯕ꯫ ꯀꯩ ꯑꯃꯨꯛ ꯇꯧꯔꯖꯥꯠꯅꯣꯅꯦ꯫ ꯑꯌꯨꯛꯁꯤꯗꯅꯦ ꯉꯥꯡꯈ꯭ꯔꯦ ꯃꯁꯤꯒꯤ ꯍꯅꯨꯕꯤꯁꯦ꯫ ꯐꯠꯇꯕꯗꯤ ꯂꯣꯏꯔꯕꯅꯤ꯫ ꯍꯥꯏꯔꯨꯔꯒ ꯑꯩꯕꯨ ꯑꯣꯏꯅ ꯃꯧ ꯐꯠꯇꯕꯤ ꯁꯨꯅꯤꯡꯗꯕꯤꯅꯤ ꯃꯣꯏꯅ ꯇꯥꯍꯜꯂꯤꯕ꯫ ꯃꯥꯡꯒꯣꯜꯗ ꯊꯣꯛꯂꯛꯂꯒ ꯂꯥꯏ ꯈꯨꯔꯨꯝꯖꯩ꯫ ꯌꯥꯍꯧꯔꯛꯄꯒꯤ ꯍꯀꯥꯝꯗꯨꯁꯨ ꯋꯥ ꯋꯥ ꯆꯜꯂꯤ ꯎꯏꯔꯨꯝ ꯎꯏꯔꯨꯝ꯫ ꯏꯃꯥ ꯑꯩ ꯉꯁꯤꯗꯤ ꯈꯔ ꯌꯥꯍꯧ ꯊꯦꯡꯈ꯭ꯔꯦ꯫ ꯏꯃꯥ ꯁꯥꯎꯕꯤꯔꯅꯨ ꯉꯁꯤꯗꯤꯅꯦ ꯆꯥꯛꯇꯣ ꯑꯩ ꯊꯣꯡꯅꯕ ꯇꯧꯔꯒꯦꯕ꯫ ꯑꯦꯟꯁꯥꯡꯗꯤꯅꯦ ꯑꯩꯅ ꯆꯥꯅꯤꯡꯕ ꯑꯃ ꯑꯗꯨꯝ ꯊꯣꯡꯂꯒꯦ꯫ ꯏꯃꯥꯅ ꯏꯁꯧ ꯂꯥꯡꯕꯩ ꯃꯍꯨꯠꯇ ꯍꯦꯛ ꯍꯧꯗꯣꯛꯄꯤꯔꯝꯃꯗꯤ ꯐꯗꯧꯅꯤ꯫ ꯍꯩ ꯇꯥꯅꯤꯡꯗꯦꯀꯣ ꯃꯧꯅ ꯊꯦꯡꯉꯦ ꯈꯦꯒꯦ ꯍꯧꯒꯠꯂꯒ ꯑꯩꯉꯣꯟꯁꯤꯗ ꯑꯣꯟꯁꯤꯜꯂꯒ ꯃꯆꯤꯟ ꯁꯦꯡꯉꯤ ꯈꯪꯗꯦ ꯁꯦꯡꯗꯦ ꯈꯪꯗꯦ꯫ ꯍꯩ ꯍꯧꯖꯤꯛꯁꯦ ꯄꯨꯡ ꯇꯥꯔꯕꯅꯤ꯫ ꯆꯠꯂꯣꯆꯣ ꯏꯁꯤꯡꯗꯣ ꯍꯥꯡꯗꯣꯛꯂꯨꯔꯣ꯫ ꯏꯕꯨꯡꯉꯣ ꯃꯅꯤꯗꯣ ꯇꯨꯝꯕ ꯍꯧꯗꯣꯛꯄꯤꯌꯨ꯫ ꯊꯕꯛ ꯁꯨꯕ ꯆꯠꯂꯔꯣꯏꯅ ꯍꯦꯛꯇ ꯃꯥꯁꯨꯅꯦ ꯑꯗꯨꯃꯛ ꯇꯨꯝꯁꯤꯟꯗꯨꯅ ꯂꯩ꯫ ꯍꯣꯏ ꯍꯧꯗꯣꯛꯆꯒꯦ ꯌꯥꯅꯤ꯫ ꯅꯆꯥꯅꯨꯄꯥꯁꯨ ꯇꯨꯝꯕ ꯍꯧꯗꯣꯛꯆꯒꯦ ꯌꯥꯅꯤꯌꯦ꯫ ꯆꯕꯦꯡ ꯅꯨꯡꯁꯤꯗꯕꯅ ꯑꯩꯅ ꯃꯔꯣꯜ ꯑꯃ ꯇꯟꯕꯅꯤ ꯃꯥꯅ ꯃꯔꯣꯜ ꯑꯃ ꯉꯥꯡꯅꯅꯤꯡꯕꯅꯤ ꯑꯣꯟꯊꯣꯛꯅ ꯆꯥꯅꯈꯤꯗ꯭ꯔꯦꯍꯦ꯫ ꯑꯁꯤ ꯍꯥꯏꯔꯝꯃꯒ ꯏꯃꯨꯡꯗ ꯆꯪꯈꯤ ꯃꯨꯔꯨꯝ ꯃꯨꯔꯨꯝ ꯃꯇꯣꯝꯇ ꯉꯥꯡꯂꯒ꯫ ꯃꯁꯤ ꯃꯧꯁꯦ ꯃꯁꯤ ꯀꯔꯤꯅꯣꯅꯦ ꯃꯁꯤꯕꯣ ꯃꯇꯥ ꯑꯃꯅꯤꯅꯦ꯫ ꯑꯁꯨꯛ ꯌꯥꯝꯅ ꯁꯨꯅꯤꯡꯗꯕꯤ ꯃꯧ ꯑꯁꯤꯕꯨ ꯀꯔꯝꯕ ꯃꯧꯅꯣ ꯃꯁꯤꯕꯣ꯫ ꯑꯩ ꯈꯣꯏꯗꯧꯁꯦ ꯁꯥꯎꯅꯤꯡꯕꯅ ꯊꯤꯠꯂꯤꯗ ꯀꯃꯥꯏ ꯉꯥꯡꯅꯗꯣꯏꯅꯣ ꯈꯪꯗꯦꯃꯤ ꯃꯁꯤꯕꯣ꯫ ꯊꯥꯕꯂꯩ ꯁꯥꯎꯅꯤꯡꯂꯕꯁꯨ ꯁꯥꯎꯅꯤꯡꯅ ꯋꯥ ꯉꯥꯡꯊꯣꯛꯇꯦ꯫ ꯉꯥꯡꯅꯤꯡꯕ ꯂꯩꯔꯕꯁꯨ ꯐꯥꯖꯤꯟꯖꯩ꯫ ꯃꯇꯣꯟꯇ ꯇꯛꯁꯤ ꯁꯣꯟꯖꯕ ꯅꯠꯇꯅ ꯎꯄꯥꯏ ꯂꯩꯇꯦ꯫ ꯅꯣꯡꯃꯒꯤ ꯅꯨꯃꯤꯠꯅꯤ꯫ ꯏꯕꯨꯡꯉꯣ ꯅꯪꯅ ꯀꯔꯥꯏꯗ ꯆꯠꯀꯦ ꯍꯥꯏꯕꯅꯣ ꯍꯥ ꯊꯕꯛ ꯆꯠꯂꯗꯣꯏꯔꯣ ꯅꯪꯒꯤꯁꯤꯕꯣ꯫ ꯉꯜꯂꯤꯗ ꯑꯣꯟꯊꯣꯛꯅ꯫ ꯉꯁꯤꯗꯤꯅꯦ ꯏꯃꯥꯒ ꯋꯥꯔꯤ ꯁꯥꯁꯤꯀꯣ꯫ ꯋꯥꯔꯤ ꯁꯥꯗꯕ ꯌꯥꯗꯕꯅꯤ꯫ ꯏꯃꯥꯅꯦ ꯅꯪꯉꯣꯟꯗ ꯋꯥ ꯍꯥꯏꯗꯧ ꯂꯩ꯫ ꯏꯃꯥ ꯅꯆꯥ ꯈꯪꯉꯤ ꯏꯃꯥꯅ ꯍꯥꯏꯗꯣꯏꯕ ꯋꯥꯔꯤꯗꯣ ꯑꯗꯨꯅ ꯏꯃꯥ ꯀꯩꯝꯇ ꯀꯥꯟꯅꯔꯣꯏ ꯑꯩꯉꯣꯟꯗ ꯍꯥꯏꯔꯁꯨ꯫ ꯂꯩꯃꯤꯟꯅꯔꯗꯤ ꯏꯃꯥ ꯈꯔꯁꯨ ꯌꯥꯅꯕ ꯍꯦꯛꯇ ꯂꯩꯃꯤꯟꯅꯩ꯫ ꯑꯩꯅꯦ ꯀꯩ ꯍꯥꯏꯗꯣꯏꯅꯣꯁꯨ ꯈꯪꯗ꯭ꯔꯦ ꯏꯃꯥ꯫ ꯑꯩꯅ ꯍꯦꯟꯅ ꯀꯣꯛꯁꯦ ꯉꯥꯎꯔꯤ꯫ ꯏꯃꯥꯅ ꯉꯥꯡꯕ ꯇꯥꯒꯗ꯭ꯔꯥ ꯃꯥꯅ ꯉꯥꯡꯕ ꯇꯥꯒꯗ꯭ꯔꯥ ꯅꯆꯥ ꯇꯁꯦꯡꯅꯅꯦ ꯇꯧꯐꯝ ꯑꯃ ꯈꯪꯗꯦ꯫ ꯑꯗꯨꯅ ꯉꯟꯇꯥ ꯍꯧꯒꯠꯂꯒ ꯊꯕꯛ ꯆꯠꯄ ꯊꯦꯡꯅ ꯍꯟꯖꯤꯜꯂꯛꯑꯒꯅꯦ ꯇꯨꯝꯕ ꯑꯁꯤꯅꯤ ꯑꯩꯒꯤ ꯊꯕꯛ ꯏꯃꯥ꯫ ꯑꯩ ꯊꯣꯛꯑꯒꯦꯀꯣ ꯏꯃꯥ ꯐꯖꯅ ꯅꯃꯧ ꯅꯨꯄꯤꯒ ꯂꯩꯃꯤꯟꯅꯔꯝꯃꯣ ꯏꯃꯥ꯫ ꯍꯩꯃꯥ ꯆꯠꯈꯤꯅꯦ ꯃꯁꯦ꯫ ꯃꯃꯥ ꯑꯩꯒꯤ ꯀꯔꯤꯃꯠꯇ ꯈꯟꯗꯕ ꯃꯆꯥꯁꯤꯕꯨ ꯀꯔꯤꯅꯣ꯫ ꯍꯩ ꯊꯣꯏꯅꯨ ꯍꯧꯒꯠꯇ꯭ꯔꯤꯕꯅꯦ ꯅꯪꯕꯣ꯫ ꯑꯍꯟ ꯑꯣꯏꯔꯕ ꯑꯩꯅ ꯁꯨꯝ ꯋꯥꯏꯔꯝ ꯇꯩꯕ ꯁꯤꯠꯄꯁꯦ ꯇꯧꯈꯤꯗ꯭ꯔꯣ ꯍꯥ꯫ ꯆꯥꯛ ꯏꯁꯤꯡ ꯊꯣꯡꯗꯅ ꯉꯁꯥꯏꯅ ꯆꯥꯕ ꯌꯥꯔꯦꯅꯦ꯫ ꯃꯤꯒꯤ ꯃꯧꯁꯤꯡꯅ ꯇꯧꯔꯤꯁꯦ ꯀꯜꯂꯛꯈ꯭ꯔꯦꯗ꯫ ꯑꯁꯤꯒꯨꯝꯕꯅꯦ ꯏꯃꯧ ꯑꯃ ꯐꯪꯖꯔꯝꯃꯗꯤꯀꯣ ꯑꯩꯁꯦ꯫ ꯊꯣꯏꯅꯨꯅ ꯀꯔꯤꯅꯣ ꯏꯃꯥ ꯅꯣꯡꯉꯥꯟꯗ꯭ꯔꯤꯀꯥꯟꯁꯤꯗ ꯀꯣꯏꯀꯧ ꯀꯧꯔꯤꯁꯤꯕꯣ꯫ ꯉꯥꯏꯍꯥꯛꯇ ꯅꯨꯡꯉꯥꯏꯅ ꯇꯨꯝꯕꯁꯤ ꯌꯦꯠꯈ꯭ꯔꯦ ꯏꯃꯥ ꯑꯣꯏꯅꯅꯦ ꯀꯣꯛ ꯇꯧꯕꯤꯔꯣ ꯉꯥꯛꯇ ꯇꯨꯝꯈꯤꯒꯦ꯫ ꯃꯤꯒ ꯑꯩꯒꯅꯦ ꯌꯥꯝꯅ ꯆꯥꯡꯗꯝꯅꯔꯛꯀꯅꯨ꯫ ꯑꯩꯁꯨꯅꯦ ꯃꯤꯒꯤ ꯃꯅꯦꯝꯁꯦ ꯑꯁꯤ ꯑꯣꯏꯅ ꯏꯅꯦꯝ ꯑꯣꯏꯔꯝꯃꯗꯤꯀꯣ ꯍꯥꯏꯅꯅꯦ ꯇꯛꯁꯤ ꯁꯣꯜꯂꯤꯌꯦ ꯍꯧꯖꯤꯛꯇ꯫ ꯀꯩ ꯊꯣꯛꯏꯅ ꯉꯥꯡꯖꯁꯥꯔꯤꯅꯣ ꯈꯪꯗꯦꯃꯤ꯫ ꯊꯥꯕꯂꯩꯅ ꯍꯩ ꯍꯧꯖꯤꯛꯄꯨ ꯇꯨꯝꯕ ꯃꯇꯝꯂꯣ ꯅꯣꯡꯉꯥꯜꯂꯕꯅꯤ꯫ ꯅꯣꯡꯉꯥꯟꯗ꯭ꯔꯤ ꯀꯥꯏꯅꯒ ꯃꯤ ꯂꯣꯏꯅ ꯍꯧꯒꯠꯅꯔꯕꯅꯤ ꯍꯧꯖꯤꯛ꯫ ꯏꯃꯥꯕꯨ ꯋꯥ ꯌꯥꯝꯅ ꯉꯥꯡꯍꯟꯒꯅꯨ꯫ ꯑꯩꯅ ꯅꯪꯕꯨ ꯀꯌꯥꯝ ꯑꯣꯠꯂꯒꯦ ꯍꯥ꯫ ꯃꯤꯒꯤ ꯃꯅꯦꯝ ꯀꯥꯏꯅ ꯅꯪ ꯑꯩ ꯑꯃ ꯑꯣꯏꯔꯝꯕꯒꯤꯁꯨꯅꯦ ꯐꯔꯕꯅꯤ꯫ ꯑꯇꯣꯞꯄ ꯃꯅꯦꯝ ꯑꯃ ꯑꯣꯏꯔꯝꯃꯗꯤ ꯅꯍꯥꯟꯅꯅꯦ ꯅꯄꯥꯝ ꯌꯧꯗꯣꯏꯅꯤ ꯈꯪꯉꯕ꯫ ꯀꯩ ꯊꯣꯛꯑꯦꯅ ꯉꯥꯡꯖꯁꯥꯔꯤꯅꯣ ꯈꯪꯗꯦ꯫ ꯋꯥ ꯉꯥꯡꯗꯅ ꯑꯗꯨꯃꯛ ꯊꯥꯕꯂꯩꯅ ꯊꯕꯛ ꯂꯣꯏꯁꯤꯟꯖꯩ꯫ ꯂꯣꯏꯔꯐꯥꯎ ꯊꯣꯏꯅꯨꯗꯤ ꯍꯧꯒꯠꯂꯛꯇꯦ ꯇꯨꯝꯁꯤꯟꯗꯨꯅ ꯑꯗꯨꯝ ꯂꯩ꯫ ꯑꯗꯨ ꯐꯥꯎꯕ ꯍꯦꯛ ꯍꯧꯒꯠꯂꯛꯇ꯭ꯔꯕꯁꯤꯗꯗꯤ ꯊꯥꯕꯂꯩ ꯃꯃꯧ ꯅꯨꯄꯤꯒꯤ ꯃꯅꯥꯛꯇ ꯂꯥꯛꯇꯨꯅ ꯃꯁꯤꯒꯤ ꯃꯧꯁꯤꯕꯨ ꯏꯆꯥꯅ ꯀꯃꯥꯏꯅ ꯊꯦꯡꯅꯔꯛꯄꯅꯣ ꯈꯪꯗ꯭ꯔꯦꯗ ꯍꯦ꯫ ꯊꯣꯏꯅꯨ ꯅꯪꯕꯨ ꯍꯧꯒꯠꯂꯣꯅꯦꯍꯦ꯫ ꯊꯕꯛ ꯑꯌꯥꯝꯕ ꯏꯃꯥꯅ ꯂꯣꯏꯅ ꯂꯣꯏꯁꯤꯟꯕ ꯂꯣꯏꯔꯤꯅꯦ꯫
ꯂꯥꯏꯗꯨ ꯀꯠꯄꯁꯤꯗꯤꯅꯦ ꯅꯪꯅ ꯈꯔ ꯇꯧꯔꯣ ꯀꯩꯗꯧꯒꯦ ꯅꯪꯕꯣ ꯅꯪꯁꯦ ꯐꯔꯁꯨ ꯐꯠꯇ꯭ꯔꯁꯨ ꯃꯧꯅꯤꯅꯦ ꯃꯧ ꯃꯁꯤꯕꯨ ꯀꯩꯅꯣꯅꯦ ꯊꯣꯏꯅꯣ ꯃꯀꯣꯛ ꯃꯔꯨꯗꯨ ꯏꯐꯥ ꯐꯥꯅ ꯍꯧꯒꯠꯂꯛꯂꯒ ꯍꯀꯝ ꯋꯥ ꯋꯥ ꯆꯟꯕ ꯃꯈꯩ ꯊꯣꯛꯂꯛꯇꯨꯅ ꯁꯥꯎꯔꯨꯝ ꯅꯥꯔꯨꯝ ꯇꯧꯅ ꯑꯁ ꯇꯨꯝꯕ ꯇꯣꯛꯅ ꯅꯨꯡꯉꯥꯏꯔꯀꯥꯟꯁꯤꯗ ꯇꯨꯝꯕ ꯄꯦꯟꯗ꯭ꯔꯤꯌꯦ ꯑꯗꯨꯅꯅꯦ ꯏꯃꯥ ꯍꯣꯏ ꯂꯥꯏꯔꯨꯛꯇꯤꯅꯦ ꯊꯥꯎꯔꯒꯦ ꯆꯥꯛꯇꯤ ꯏꯃꯥꯅ ꯈꯔ ꯊꯣꯡꯕꯤꯔꯣꯀꯣ ꯏꯃꯥ ꯑꯦꯟꯁꯥꯡꯗꯣ ꯈꯔ ꯍꯥꯎꯍꯜꯂꯨ ꯏꯃꯥꯅ ꯊꯣꯡꯉꯒꯅꯦ ꯆꯥꯕ ꯈꯔ ꯌꯥꯏ ꯑꯩꯁꯨ ꯍꯩꯃꯥ ꯃꯁꯤꯕꯨ ꯃꯅꯦꯝꯗ ꯊꯧꯗꯥꯕꯤꯒ ꯇꯧꯗꯅ ꯃꯅꯦꯝꯅ ꯃꯃꯧꯒꯤ ꯁꯦꯕꯥ ꯇꯧꯖꯧ ꯍꯥꯏꯕ꯭ꯔꯣ ꯇꯨꯝꯁꯤꯠ ꯐꯥꯅꯕ ꯏꯃꯥ ꯊꯧꯗꯥꯕ ꯅꯠꯇꯦꯕ ꯃꯇꯦꯡ ꯄꯥꯡꯅꯕꯅꯤ ꯀꯩꯅꯣ ꯁꯤꯕꯨ ꯁꯦꯕꯥ ꯇꯧꯅꯕ ꯀꯥꯏꯅ ꯑꯃꯨꯛ ꯑꯁ ꯂꯩꯃꯤꯟꯅꯕ ꯌꯥꯝꯅ ꯅꯨꯡꯉꯥꯏꯔꯣꯏꯗꯣꯔꯤꯗ ꯑꯩꯗꯤ ꯏꯄꯥꯝ ꯆꯠꯈꯤꯅꯤꯀꯣ ꯌꯨꯝꯗ ꯂꯩꯔꯤꯉꯩꯗꯗꯤ ꯏꯕꯨꯡ ꯇꯔꯦꯠꯅ ꯂꯨꯅ ꯇꯧꯕꯤꯕꯅꯤ ꯏꯃꯥꯅ ꯑꯩꯁꯦ ꯈꯨꯠꯇ ꯍꯥꯝꯃꯒ ꯆꯥꯛ ꯄꯤꯖꯔꯤꯅꯤ ꯌꯨꯝꯗꯗꯤ ꯊꯕꯛ ꯃꯅꯥ ꯑꯃꯠꯇ ꯁꯨꯍꯜꯂꯛꯄ ꯇꯧꯍꯜꯂꯛꯄ ꯅꯠꯇꯦ ꯅꯣꯏꯁꯤꯗ ꯃꯧ ꯑꯣꯏꯅ ꯍꯦꯛ ꯂꯥꯛꯄꯗ ꯑꯩꯁꯦ ꯊꯕꯛ ꯃꯌꯥꯝꯅ ꯁꯤꯗꯧꯔꯕꯅꯤ ꯊꯥꯕꯜꯂꯩ ꯁꯧꯒꯠꯂꯩ ꯍꯟꯗꯛꯃꯨꯛꯇꯤ ꯈꯣꯟ ꯀꯟꯇꯛ ꯇꯧꯅ ꯍꯥꯏꯔꯛꯂꯝꯃꯤ ꯍꯥꯏ ꯅꯁꯛꯇꯣ ꯌꯦꯡꯅꯤꯡꯗꯦ ꯆꯠꯂꯣ ꯇꯨꯀꯠꯆꯩꯅꯦꯍꯦ ꯅꯆꯤꯟ ꯅꯌꯥꯒꯗꯣ ꯁꯠ ꯁꯦꯡꯗꯣꯛꯂꯨꯆꯣ ꯃꯤ ꯂꯥꯛꯂꯗꯤ ꯍꯧꯖꯤꯛꯐꯥꯎ ꯃꯧ ꯑꯣꯏꯔꯒ ꯗꯨꯛ ꯃꯩꯔꯥ ꯊꯥꯟꯗꯦ ꯍꯥꯏꯈꯤꯅꯤ ꯋꯥ ꯃꯈꯥ ꯇꯥꯅꯔꯣꯏꯁꯤ ꯏꯆꯥꯁꯨꯅꯦ ꯆꯥꯛ ꯆꯥꯗꯕꯤ ꯆꯠꯈ꯭ꯔꯦꯗꯅ ꯌꯨꯝꯁꯤꯗ ꯅꯪꯒꯤ ꯅꯇꯧ ꯑꯁꯤꯗꯅꯦ ꯏꯆꯥꯗꯣ ꯂꯩꯅꯤꯡꯗ꯭ꯔꯕ ꯅꯪꯕꯨ ꯀꯌꯥꯝ ꯑꯋꯥꯕ ꯊꯕꯛ ꯁꯨꯍꯜꯂꯗꯅ ꯀꯌꯥꯝ ꯅꯨꯡꯉꯥꯏꯅ ꯑꯥꯗ ꯂꯩꯔꯛꯏ ꯌꯨꯝꯁꯤꯗ ꯂꯩꯁꯥꯔꯤꯉꯩꯗꯩ ꯊꯕꯛ ꯃꯅꯥ ꯑꯃꯠꯇ ꯇꯧꯍꯜꯂꯛꯇ꯭ꯔꯕꯅꯤꯅ ꯃꯧ ꯑꯣꯏꯔꯕ ꯃꯇꯝ ꯑꯁꯤꯗꯗꯤ ꯆꯟꯅꯗ꯭ꯔꯦꯗꯅ ꯑꯗꯨꯅ ꯊꯕꯛ ꯑꯃ ꯇꯧꯕꯗ ꯋꯥꯔꯦ ꯍꯥꯟꯅ ꯃꯥꯡ ꯊꯥꯏ ꯅꯠꯇ꯭ꯔꯣ ꯆꯠꯂꯣ ꯃꯤ ꯂꯥꯛꯑꯒ ꯏꯀꯥꯏꯖꯩꯅꯦ ꯑꯩ ꯆꯪꯖꯈ꯭ꯔꯒꯦꯍꯦ ꯉꯍꯧꯔꯄꯦꯅ ꯅꯨꯡꯇꯤꯒꯤ ꯏꯁꯧ ꯑꯁꯨꯛ ꯌꯥꯝ ꯂꯥꯡꯕ ꯍꯅꯨꯕꯤꯁꯤꯕꯨ ꯀꯩ ꯍꯅꯨꯕꯤꯅꯣꯃꯤ ꯈꯪꯗꯦ ꯍꯥꯏ ꯃꯅꯦꯝ ꯑꯩꯉꯣꯟꯗꯕꯨ ꯍꯅꯨꯕꯤ ꯀꯥꯏꯅ ꯅꯪ ꯊꯥꯕꯜꯂꯩꯁꯨ ꯋꯥ ꯃꯈꯥ ꯇꯥꯔꯨꯗ꯭ꯔꯦ ꯃꯥꯟꯅꯔꯨꯗ꯭ꯔꯦ ꯊꯣꯏꯅꯨꯁꯨ ꯆꯕꯦꯡ ꯃꯥꯁꯨ ꯇꯥꯅꯕ ꯊꯕꯛ ꯏꯪꯈꯥꯡꯗꯣ ꯇꯧꯔꯝꯃꯤ ꯁꯣꯝꯗ ꯊꯕꯛ ꯃꯐꯝꯗꯅꯤ ꯃꯅꯤ ꯀꯔꯤꯅꯣꯅꯦ ꯏꯁꯨꯛ ꯊꯩꯗ ꯉꯁꯤꯗꯤ ꯅꯇꯩꯃꯅ ꯉꯥ ꯃꯆꯥ ꯑꯃ ꯊꯣꯡꯉꯦꯅ ꯄꯨꯔꯛꯄꯅꯤ ꯍꯣꯔꯦꯟ ꯉꯥꯏꯍꯥꯛ ꯂꯩꯔꯒꯅꯦ ꯆꯥꯛ ꯆꯥꯔꯁꯤꯀꯣ ꯇꯥꯊꯣꯏꯕꯅ ꯑꯗꯨꯝ ꯄꯨꯔꯛꯑꯒ ꯆꯥꯛꯁꯤ ꯆꯥꯔꯤ ꯇꯧꯔꯤꯁꯤ ꯑꯩ ꯏꯀꯥꯏꯔꯦꯗꯣ ꯍꯩ ꯃꯅꯤ ꯅꯌꯥꯝꯕꯅꯤ ꯀꯩꯅꯣꯅꯦ ꯅꯪꯕꯣ ꯏꯀꯥꯏꯕ ꯀꯥꯏꯅ ꯅꯌꯥꯝꯕ ꯅꯨꯡꯉꯥꯏꯇꯦꯀꯣ ꯑꯁꯤꯃꯇ ꯁꯦꯠ ꯂꯣꯏꯁꯟꯁꯤꯁꯦ ꯇꯥꯊꯣꯏꯕ ꯅꯣꯏꯗꯤ ꯍꯥꯏꯅ ꯈꯔꯕꯨ ꯐꯔꯦ ꯏꯇꯩꯕꯦꯝꯃꯅ ꯆꯥꯛꯀ ꯊꯣꯡꯕꯤꯗꯅ ꯁꯦꯕꯥ ꯁꯦꯕꯤ ꯇꯧꯗꯅ ꯊꯕꯛ ꯂꯥꯛꯏꯕꯅꯤ ꯑꯩꯈꯣꯏꯗꯤ ꯇꯥꯊꯣꯏꯕ ꯏꯃꯥꯒ ꯅꯨꯄꯤꯒ ꯂꯥꯎꯅꯕ ꯇꯥꯔꯒꯅꯤ ꯆꯥꯛ ꯐꯥꯎ ꯆꯥꯔꯛꯄ ꯅꯠꯇꯦ ꯅꯨꯡꯇꯤꯒꯤ ꯂꯥꯛꯏꯕꯁꯦ ꯅꯨꯃꯤꯗꯥꯡ ꯈꯛꯅꯤ ꯑꯩꯅ ꯆꯥꯛ ꯆꯥꯔꯤꯁꯦ ꯑꯌꯨꯛꯀꯤꯗꯤꯅꯦ ꯇꯥꯊꯣꯏꯕꯒꯤꯁꯤꯗ ꯈꯔ ꯌꯥꯎꯔꯤꯕꯁꯤꯅꯤ ꯍꯥꯏ ꯅꯇꯩꯃꯗ ꯅꯪꯒꯤ ꯆꯥꯛ ꯁꯔꯨꯛ ꯍꯥꯞꯄꯨꯅ ꯍꯥꯞꯍꯜꯂꯤꯕꯅꯤꯀꯣ ꯀꯩꯝꯇ ꯈꯟꯅꯣ ꯑꯗꯨꯒꯤꯗꯤ ꯑꯗꯣ ꯃꯅꯤ ꯅꯨꯄꯥ ꯅꯠꯇꯕꯒꯨꯝ ꯂꯝ ꯍꯦꯜꯂꯕꯗꯤ ꯅꯨꯄꯤꯁꯦ ꯗꯝꯗ ꯄꯨꯊꯗꯧꯅꯤꯀꯣ ꯅꯪꯕꯣ ꯏꯌꯥꯝꯕꯅ ꯍꯥꯏꯁꯦ ꯂꯥꯟꯒꯟ ꯈꯟꯅꯅꯨ ꯅꯪꯅ ꯅꯨꯡꯉꯥꯏꯇꯅ ꯂꯩꯕꯗꯣ ꯅꯌꯥꯝꯕ ꯑꯩꯁꯨ ꯅꯨꯡꯉꯥꯏꯇꯦ ꯅꯨꯄꯤꯅ ꯑꯣꯏꯅ ꯐꯨꯔꯛꯇꯅ ꯇꯥꯊꯣꯏꯕ ꯌꯥꯝ ꯁꯥꯊꯤꯗ ꯑꯩ ꯅꯨꯄꯤꯗꯣ ꯑꯁ ꯈꯪꯗꯦ ꯅꯨꯄꯤꯅ ꯁꯥꯊꯤꯗꯅ ꯀꯌꯥꯝ ꯁꯥꯊꯤꯗꯣꯔꯤꯒꯦ ꯅꯨꯄꯤ ꯁꯥꯊꯤꯅ ꯀꯤ ꯂꯩꯔꯗꯤ ꯌꯥꯔꯣꯏꯗ ꯀꯩꯅꯣꯅꯦ ꯏꯃꯥꯕꯨꯅꯦ ꯃꯅꯤ ꯋꯥꯍꯟꯕ ꯌꯥꯕ ꯅꯠꯇꯦ ꯅꯨꯄꯤꯁꯨ ꯋꯥꯍꯟꯕ ꯌꯥꯕ ꯅꯠꯇꯦ ꯆꯞ ꯃꯥꯟꯅꯩ ꯏꯃꯥ ꯅꯨꯄꯤ ꯑꯗꯨꯕꯨ ꯅꯨꯄꯤꯅ ꯂꯝ ꯍꯦꯜꯂꯕꯗꯤ ꯂꯝ ꯍꯦꯟꯗꯅꯕ ꯐꯨꯒꯗꯕꯅꯤ ꯏꯃꯥ ꯋꯥꯍꯜꯂꯨꯅꯨꯀꯣ ꯃꯅꯤ ꯅꯨꯄꯥ ꯊꯣꯛꯎ ꯑꯩꯈꯣꯏꯁꯨ ꯇꯥꯏ ꯂꯩꯀꯥꯏ ꯑꯃꯇꯪꯗ ꯂꯩꯃꯤꯟꯅꯕꯅꯤꯅ ꯀꯩꯒꯤ ꯈꯪꯉꯣꯏ ꯅꯨꯡꯉꯥꯏꯇꯦ ꯏꯅꯦꯗꯣ ꯑꯍꯟꯁꯨ ꯐꯅ ꯑꯣꯏꯔꯦ ꯑꯍꯜ ꯂꯃꯟꯅ ꯃꯆꯥꯁꯤꯡꯗ ꯊꯃꯣꯏ ꯁꯣꯛꯅ ꯅꯨꯡꯉꯥꯏꯈꯤꯗꯕꯁꯦ ꯃꯅꯤ ꯑꯐꯕ ꯑꯣꯏꯗꯕꯅꯤ ꯍꯌꯦꯡ ꯇꯨꯡꯗ ꯑꯁ ꯈꯪꯗ꯭ꯔꯦ ꯇꯥꯊꯣꯏꯕ ꯑꯩꯁꯨ ꯈꯜꯂꯤꯕꯅꯤ ꯑꯗꯣ ꯀꯃꯥꯏꯅ ꯒ꯭ꯌꯥꯟ ꯇꯥꯍꯟꯗꯣꯏꯅꯣ ꯁꯤꯅꯤ ꯉꯥꯡꯕ ꯁꯛꯄ ꯑꯝꯇ ꯇꯥꯗꯕ ꯅꯨꯄꯤ ꯅꯠꯇꯦ ꯐꯨꯊꯕ ꯉꯥꯡꯕ ꯇꯥꯗ꯭ꯔꯕꯗꯤꯅꯦ ꯐꯨꯊꯕ ꯃꯕꯨꯡ ꯇꯔꯦꯠ ꯂꯩꯅꯦ ꯑꯃꯨꯛ ꯑꯩꯉꯣꯟꯗ ꯐꯨꯕ ꯂꯥꯛꯅꯤꯅꯦ ꯃꯣꯏ ꯇꯔꯦꯠꯇꯣ ꯍꯦꯔꯥ ꯂꯝ ꯍꯦꯟꯕꯩ ꯋꯥꯔꯛꯄꯅꯤ ꯀꯩꯗ ꯀꯤꯔꯤꯃꯅꯤ ꯍꯣꯏ ꯇꯥꯊꯣꯏꯕ ꯑꯩ ꯉꯁꯤꯗꯩ ꯅꯨꯄꯤ ꯐꯨꯊꯕ ꯇꯥꯔꯦ ꯑꯁꯨꯝꯅ ꯋꯥꯔꯤ ꯁꯥꯟꯅꯗꯅ ꯊꯕꯛ ꯏꯪꯈꯥꯡ ꯑꯗꯨ ꯇꯧꯔꯝꯃꯤ ꯁꯅꯥꯔꯩꯅ ꯊꯣꯏꯅꯨ ꯀꯩꯗꯧꯔꯤꯒꯦ ꯅꯪꯕꯨ ꯎꯅꯗꯕ ꯊꯦꯡꯅꯗꯕꯁꯨ ꯐꯅ ꯀꯨꯏꯔꯦꯅꯦ ꯅꯅꯦ ꯃꯣꯏꯕꯤꯗꯣ ꯐꯕ ꯅꯠꯇ꯭ꯔꯣ ꯃꯅꯤꯅ ꯀꯝꯗꯧꯔꯤꯕ ꯁꯦꯟ ꯊꯨꯝ ꯑꯗꯨꯝ ꯄꯨꯁꯜꯂꯛꯏꯕ ꯅꯠꯇ꯭ꯔꯣꯅꯦ ꯀꯔꯥꯏꯗꯩꯅꯣꯗ ꯁꯅꯥꯔꯦ ꯏꯅꯦꯝꯁꯨ ꯐꯠꯇꯦ ꯅꯨꯄꯥꯁꯨ ꯐꯠꯇꯦ ꯌꯥꯝ ꯋꯥꯅ ꯂꯩꯈ꯭ꯔꯦꯗ ꯑꯩꯗꯤ ꯊꯕꯛ ꯑꯃꯇꯪ ꯇꯧꯕꯗꯅꯦ ꯌꯥꯝ ꯅꯦꯝꯁꯤꯜꯂꯤ
ꯑꯗꯩꯅꯦ ꯋꯥꯔꯦꯅ ꯈꯤꯇꯪ ꯊꯦꯡꯅ ꯍꯧꯒꯠꯂꯨꯕꯗꯅꯦ ꯂꯣꯏꯔꯦ ꯏꯃꯨꯡꯗꯣ ꯏꯁꯧ ꯂꯥꯡꯕꯗ ꯑꯩꯅꯦ ꯏꯄꯥꯝꯗ ꯍꯜꯂꯛꯑꯒ ꯂꯩꯔꯁꯤꯔ ꯈꯪꯗꯦ ꯍꯧꯖꯤꯛꯀꯥꯟꯁꯦ ꯑꯦ ꯀꯩꯅꯣꯅꯦ ꯍꯥꯏꯁꯤꯕꯣ 이베마 아도 와나 레이디 서프디네 동안 핵 자토어두디 가이토에 사드나 하우직부 뭐 부자나리브로 아두니 사나리 아이나다 하이리시수 동안 자바가 빤미야바 나테고 하우직간세 아무 해나네 란자우토니 오 아이코이디 두기 하이르디 얌파크레다 가이 하이니 아이코이디네 동안 자리 윰수네 동카이네 레이디도 사나리나 아파바와 하이가즈라 하이라가 ꯑꯐꯠꯇꯕ ꯋꯥ ꯃꯌꯥꯝ ꯑꯃ ꯍꯥꯏꯖꯤꯟ ꯇꯝꯖꯤꯟꯕꯗꯨꯅ ꯍꯦꯟꯅ ꯊꯣꯏꯅꯨꯒꯤ ꯃꯕꯨꯛꯅꯤꯡ ꯑꯣꯜꯂꯦ ꯍꯣꯏ ꯁꯅꯥꯔꯤ ꯑꯗꯨꯗꯤ ꯅꯣꯡꯃꯃꯨꯛ ꯊꯦꯡꯅꯁꯤꯀꯣ ꯅꯪꯒ ꯉꯁꯤ ꯊꯦꯡꯅꯕꯁꯦ ꯑꯩ ꯌꯥꯝꯅ ꯍꯔꯥꯎꯈ꯭ꯔꯦ ꯋꯥꯈꯜ ꯂꯧꯁꯤꯡ ꯌꯥꯝꯅ ꯑꯣꯏꯈ꯭ꯔꯦ ꯅꯪꯒ ꯊꯦꯡꯅꯕꯁꯤꯗ ꯑꯣ ꯑꯗꯨꯅꯕꯨ ꯈꯔ ꯀꯣꯏꯊꯣꯔꯛꯎ ꯑꯩꯈꯣꯏꯔꯣꯝꯗ ꯑꯁꯨꯝꯅ ꯉꯥꯏꯍꯥꯛ ꯋꯥꯔꯤ ꯁꯥꯟꯅꯔꯒ ꯌꯨꯝꯗ ꯍꯜꯂꯛꯂꯝꯃꯤ ꯅꯨꯃꯤꯗꯥꯡꯒꯤ ꯃꯇꯝꯅꯤ 이헤 까라이다 묵살루이노 낭보 탱이네 누미당이 텅무이세 타나부 떠오르니 낭보 이마수네 아이야 뭐 nga이더수 이마는 꼭 떠비란바 야바시드네 nga이드나 묵레이레 오 아두 하이라까니 캉드나니 nga사이나 로이라바니 이베마 싹두디네 낭 카라 핵 토고 이붕오소 할락란 호호 떠자르기 이마 아도 이마 까이다오르기 뭐 마이렌 통고 하이로 까이노 마이렌 통고 이런 싱아시디 이런 마사니 이마나 자닝베 인상디 이마나 좀 통보 야바니 깡니다 동하나 자르시라나 아무 칼레 예시 하이 낭얌 동안 사바 빰브라 하 누미당 스드네 아이네 미 카나닝데 이마 오이베마 낭보 꺄ꯟ 카직다 타오기도게 낭보 양 와나 레헨바스 나티 이마나 하이베디 마와마 오이베기 타우팜 톡바나 타워도 기땅미 타우 하이베니 ꯑꯇꯩ ꯊꯕꯛ ꯑꯍꯦꯟꯕ ꯇꯧ ꯍꯥꯏꯕꯗꯤ ꯍꯥꯏꯗꯦꯕ ꯅꯠꯇ꯭ꯔꯥ ꯁꯤꯗ ꯀꯩꯒꯤꯅꯣ ꯅꯪꯅ ꯄꯪꯁꯥꯎꯗ ꯁꯥꯎꯔꯤꯕꯁꯤꯕꯣ ꯍꯥ ꯀꯔꯤ ꯅꯨꯡꯉꯥꯏꯇꯕ ꯏꯃꯥꯗ ꯂꯩꯕꯒꯤ ꯅꯪꯕꯣ ꯇꯣꯉꯥꯟ ꯆꯥꯕꯒꯤ ꯋꯥꯈꯜ ꯑꯃꯨꯛ ꯈꯜꯂꯛꯂꯤꯕꯁꯤꯅ ꯀꯔꯣꯝꯗꯒꯤ ꯈꯜꯂꯛꯄ ꯋꯥꯈꯜꯅꯣ ꯌꯨꯝꯁꯤꯗ ꯏꯃꯥ ꯏꯆꯥ ꯅꯪ ꯑꯩꯈꯣꯏ ꯑꯍꯨꯝꯗ ꯂꯩꯕ ꯁꯤꯗ ꯅꯪꯅ ꯏꯃꯥꯕꯨ ꯇꯣꯉꯥꯟ ꯄꯤꯖꯒꯦ ꯁꯤꯔꯥ ꯍꯥ ꯃꯅꯤꯅ ꯀꯩꯗꯧꯕꯩ ꯇꯣꯉꯥꯟ ꯆꯥꯗꯣꯏꯅꯣ ꯏꯃꯥ ꯆꯥꯕ ꯌꯥꯔꯣꯏ ꯊꯣꯏꯅꯣ ꯅꯪ ꯌꯥꯝ ꯍꯦꯟꯃꯜꯂꯦ ꯑꯩꯅ ꯌꯦꯡꯒꯦ ꯌꯥꯎꯅ ꯁꯨꯝ ꯌꯦꯡꯂꯛꯄꯅꯤ असुक कुइबसे येंगलकपने नंगसुम हेंजलाबदिने खाइननी इस नंग नैबु खाइनदोइबा फरे कइनो इपाम सतुना नुंगाइने दम लेथोके चटके इपामदा थोइनु सावरगा मपामदा चटनीने चटख्रे हाई मनिए मोक्सेमता खामुनी नंगबो इमा सतकी सुसक्रसुन खामरोइस असुक यामना फत्तबा अई इमाबु हंजन वहनबा पामदे अई हौसिक मदुगी मतम नत्तेने नंगबो ꯃꯤꯒꯤꯁꯨ ꯃꯃꯥ ꯃꯄꯥ ꯍꯥꯏꯕ ꯑꯃꯃꯨꯛ ꯂꯩꯔꯤꯕꯅꯤ ꯏꯃꯥ ꯄꯨꯝꯅꯃꯛꯅ ꯆꯥꯅ ꯃꯥꯌꯣꯛꯅꯔꯒꯦ ꯏꯃꯥ ꯑꯍꯟ ꯍꯥꯏꯗꯣ ꯑꯣꯏꯔꯦ ꯏꯃꯥꯅꯕꯨ ꯀꯔꯤ ꯑꯃꯨꯛ ꯍꯥꯏꯔꯨꯒꯅꯤ ꯐꯔꯦ ꯅꯈꯣꯏꯒꯤ ꯑꯄꯥꯝꯕꯗꯣ ꯇꯧꯖꯔꯣ ꯏꯃꯥꯅꯦ ꯀꯔꯤꯝꯇ ꯍꯦꯛ ꯇꯧꯔꯔꯣꯏꯀꯣ ꯑꯁꯨꯝꯅ ꯅꯨꯃꯤꯠ ꯑꯁꯤꯗꯩ ꯊꯣꯏꯅꯨ ꯃꯄꯥꯝꯗ ꯂꯥꯛꯇꯨꯅ ꯂꯩꯔꯝꯃꯤ ꯃꯧꯑꯇꯣꯝꯕꯤ ꯌꯥꯏꯃ ꯅꯣꯏꯕꯨ ꯑꯃꯨꯛꯇ ꯂꯥꯎꯅꯦ ꯀꯩ ꯍꯥꯏꯒꯦ ꯏꯆꯦ ꯀꯩꯗꯧꯔꯒꯦ ꯌꯦꯡꯉꯨ ꯍꯧꯖꯤꯛ ꯌꯨꯝꯁꯤꯗ ꯅꯤꯡꯉꯣꯜ ꯑꯃ ꯍꯜꯂꯛꯂꯒ ꯂꯩꯔꯤꯕꯁꯦ ꯑꯁꯤꯒꯤ ꯋꯥꯅꯤꯗ ꯑꯥꯗ ꯆꯟꯅꯗ꯭ꯔꯗꯨꯅꯅꯦ ꯍꯜꯂꯛꯑꯒ ꯂꯩꯔꯤꯕꯅꯤ ꯑꯇꯩ ꯅꯅꯥꯎꯁꯤꯗꯤꯅꯦ ꯅꯨꯄꯤ ꯊꯤꯗ꯭ꯔꯤꯕꯅꯤꯅ ꯈꯔ ꯐꯩꯀꯣ ꯍꯧꯖꯤꯛ ꯃꯧ ꯑꯩꯈꯣꯏ ꯑꯍꯨꯝꯗꯅꯤ ꯂꯣꯏꯅ ꯇꯥꯔꯛꯀꯗꯣꯏꯁꯤ ꯅꯤꯡꯉꯣꯜ ꯃꯥꯅ ꯐꯝꯃꯒ ꯀꯦꯗꯅ ꯂꯩꯔꯒ ꯃꯧ ꯑꯩꯈꯣꯏꯅ ꯃꯥꯒꯤ ꯁꯦꯕꯥ ꯇꯧꯕ ꯑꯩꯗꯤ ꯉꯝꯃꯣꯏ ꯑꯗꯨꯅꯤ ꯏꯆꯦ ꯁꯦꯕꯥ ꯇꯧꯕ ꯇꯧꯗꯕꯅ ꯑꯃꯅꯤ ꯑꯩꯅ ꯍꯥꯏꯅꯤꯡꯂꯤꯕꯗꯤ ꯃꯥꯅ ꯍꯜꯂꯛꯑꯒ ꯂꯩꯔꯤꯕꯁꯦ ꯁꯨꯅꯤꯡꯗꯕ ꯁꯤꯅꯕꯨ ꯑꯌꯥꯝꯕꯅꯤ ꯑꯗꯨꯅꯅꯦ ꯏꯆꯦ ꯑꯩꯒꯤ ꯋꯥꯗꯤ ꯁꯤꯗ ꯁꯨꯝ ꯂꯩꯕ ꯌꯥꯔꯣꯏꯗꯕꯅꯤꯅ ꯑꯩꯈꯣꯏꯒꯤ ꯅꯥꯛꯇ ꯂꯩꯔꯤꯉꯩ ꯃꯥꯒꯤ ꯂꯝꯆꯠ ꯁꯥꯖꯠꯁꯦ ꯈꯔ ꯁꯦꯝꯗꯣꯛꯁꯤ ꯍꯣꯏꯅꯦ ꯌꯥꯏꯃ ꯅꯪꯅ ꯍꯥꯏꯗꯣ ꯏꯆꯦꯁꯨ ꯌꯥꯅꯤ ꯏꯃꯥ ꯍꯥꯏꯔꯦ ꯃꯆꯥꯅꯨꯄꯤꯒꯤ ꯍꯀꯟ ꯆꯪꯈꯤꯅꯤ ꯃꯕꯨꯡꯁꯤꯡꯁꯨ ꯂꯣꯏꯅ ꯍꯀꯟ ꯆꯪꯈꯤꯅꯤ ꯍꯧꯖꯤꯛꯅꯅꯦ ꯇꯣꯈꯥꯏꯅ ꯇꯧꯍꯧꯗꯣꯏꯁꯦ ꯑꯩꯈꯣꯏ ꯑꯍꯨꯝꯕꯨꯅꯤ ꯑꯗꯨꯅꯅꯦ ꯑꯩꯈꯣꯏ ꯑꯍꯨꯝ ꯋꯥꯈꯜꯂꯣꯟ ꯃꯥꯟꯅꯗꯕ ꯌꯥꯗꯦ ꯍꯣꯏ ꯆꯦ ꯑꯁꯨꯝꯅ ꯃꯧ ꯑꯍꯨꯝꯁꯤꯅ ꯊꯣꯏꯅꯨꯒꯤ ꯂꯝꯆꯠ ꯁꯥꯖꯠ ꯁꯦꯝꯗꯣꯛꯄꯤꯔꯒꯦ ꯍꯥꯏꯅꯈꯤꯕꯗꯨꯅ ꯈꯟꯅꯈ꯭ꯔꯦ ꯃꯊꯪꯒꯤ ꯅꯨꯃꯤꯠꯀꯤ ꯑꯌꯨꯛ ꯑꯗꯨꯅꯤ ꯊꯣꯏꯅꯨ ꯌꯦꯡꯉꯣꯏ ꯏꯆꯟꯗ ꯒ꯭ꯌꯥꯟ ꯇꯥꯕꯤꯅꯤ ꯃꯣꯏꯅ ꯒ꯭ꯌꯥꯟ ꯇꯥꯗꯕꯒꯤ ꯋꯥꯅꯤ ꯑꯗꯣ ꯌꯦꯡꯉꯣ ꯅꯪꯅ ꯁꯤꯗ ꯂꯩꯔꯤꯉꯩꯅꯦ ꯃꯇꯝꯁꯤꯗꯗꯤ 이남마기 꼰세 낭나 카라 피사오 하이트르수 땀슬로 이남마 수누에 딱비니다 낭부딸리 하이리로 이남마 에이 하이리다
ꯇꯜꯂꯤꯗ ꯏꯅꯝꯃ ꯑꯦ ꯁꯨꯃꯥꯏꯅ ꯁꯨꯝ ꯐꯝꯗꯅ ꯇꯨꯝꯗꯅ ꯂꯩꯔꯕꯗꯤ ꯅꯪꯕꯨ ꯅꯁꯥꯗꯣ ꯌꯥꯔꯔꯣꯏꯅꯦ ꯏꯅꯝꯃꯅ ꯍꯥꯏꯁꯦ ꯏꯅꯝꯃ ꯑꯩ ꯁꯨꯡꯉꯝ ꯉꯝꯃꯣꯏ ꯀꯩꯒꯤꯅꯣ ꯏꯅꯝꯃꯅ ꯑꯩꯕꯨ ꯁꯨꯛ ꯌꯥꯝꯅ ꯌꯦꯡꯁꯤꯟꯕꯤꯔꯤꯁꯤꯕꯣ ꯇꯜꯂꯦꯍꯦ ꯏꯅꯝꯃ ꯏꯃꯥ ꯏꯃꯥꯎ ꯇꯥꯆꯧ ꯊꯣꯏꯅꯣ ꯑꯁꯤ ꯍꯥꯏꯔꯒ ꯏꯃꯨꯡꯗ ꯆꯪꯈꯤ ꯏꯆꯦ ꯌꯥꯏꯃ ꯀꯝꯗꯧꯔꯦ ꯌꯥꯗ꯭ꯔꯕꯣ ꯌꯥꯗ꯭ꯔꯦ ꯀꯃꯥꯏꯅꯕꯨ ꯍꯥꯏꯅꯗꯣꯏꯅꯣ ꯑꯩ ꯇꯟꯕ ꯑꯃ ꯌꯥꯎꯔꯦ ꯏꯆꯦ ꯌꯥꯏꯃ ꯑꯩ ꯑꯃꯨꯛ ꯍꯥꯏꯗꯅ ꯌꯦꯡꯒꯦ ꯍꯧꯖꯤꯛꯇꯤ ꯍꯥꯏꯔꯨꯈꯤꯅꯨ ꯀꯣꯟꯅ ꯑꯃꯨꯛ ꯍꯥꯏꯁꯤ ꯍꯣꯏ ꯆꯦ ꯂꯩꯃꯅ 이마부 그거부 그래도르게 하 그이 하게 해보는 낭부 이마 아이네 염스를 레이비 하면 농아리돌 이네 마싱나 아이 비암 잉슬 이마 모이싱세 동하는 비자 토크르시 아이 염스를 레이비세 모이나 팜디 레헤닝디 이 염니 하이드나 ngahakta tumjaba phajaba sidane moina so yamna ingoni yengsi leisi kaigino bima hai yengsin boira moini nangbo moina kai haire ino imada hayune kon saw hai ai ngamoiba hai so haite bai haima adubu kok sabiyu yadro hai trisu moina taksasani yamna sulai bani ne nangbo ima so moigi michanglo noi kanamtana ibu yumse le haningdri boire hai adugi na tini nangbo yengoi nangse hauji yum amagi mo oiraban nangna halaktuna leiriba se imana loina maram khangi nang thaba inkhang ama tawbada haite haiba nati loina hai adubune yengoi sida yum sida leirabadi nana masingna haiba wa tagadab phi sauna nangonda haribadu nangbu thabak sizinna ba natte ko haujing matam sira lemna karimta tawduna leiba haiba se matam yamna pamuraban adunan chal nangsine nana masingi mateng pangbi kaino ima soina masingi michangda leiraba phare aine ai asi hairaga sauna thoki onto ida ai isanu pise karamna thoagaba ai khoina mathanta mabung tarit ki manungda yausabani ko haidana kira luna tawduna yolakpasida isa ase pumsoye soireda isibem ki mamangda onthokna se ikai khreda ai ki isa ase phasana mawama oibagi lisa sajat tambida bayati matam kada tok leiringai ngasi dine ise do lahman aina ma udringai halan kiban isa se khara waraki haidana khangniba manam masingane wahatana da bayadri asumna leimana mama ohum makusinduna watanaram mabung singda suloina hairami thoinu nung manongmagi waba henzile mama mabung manam masingna thabai inkhang imungi loina tawhalam sanareina thoinu kaino nangbu phisari bahaiduro napamda nungai leiruri na sakhraga nangbu kaino ada leiringai da phiga subode nangbu sida leiraga phiga sui kaino nangbo sanare khangdi aine ada leibana bu hena nungai jaiko sida leira nungai ni khallaga hena war as kaino ne ina masingse othokna phatida si mayam se nangonda su na hairo mateng pangbige kaina khangbam tanatini moise kanaroi ko thoino sanare nangdi nungai jaini da oi aidi am nungai na leida da leimana sanare nangla amira ibe mase thabak khara duk tawhanbani aina oine aina su ina masingi mating panguna hairamini thoino sanare gi semdo aga hairakpa wadda ngakna yengi thoino inegi ina masingi mating pangdana thabeng khang topsilaga leyo nungaina ai chalage numahek punse ai chale ko sanare hanna yenglamda bi chatki adu uraga thoinu na khali kaino sanare sina hairami basibo imana tholak tringaidana wama aduga hojikta ai semana sanariba apang mata haliba khangmina leimana yengoi imagi thoinu mi haibasi tinaba loina bayamna luban aibu thamoi singna nusibiba haibasi thibada phangoi ko gyan taw nangbu nangi na nemna nusibai phahaningbai haiba ngangbada nangna phattana khal yengu nangna nangi na nem oibidura tawribadumna nana masing asina aingona tawradi nangbu nungaigadra ha nama aingonda nangna tawribadumna nungairoima aduni gyan taw imana haise thaba inkhang pumba sim thongna hainaba nanama ahumakna tahal nangbu pumna makhairaba matamda imana nangbu thinbigani ko
ꯍꯣꯏꯃ ꯅꯨꯃꯤꯠ ꯑꯁꯤꯗꯩ ꯊꯣꯏꯅꯨ ꯒ꯭ꯌꯥꯟ ꯇꯞꯅ ꯇꯞꯅ ꯇꯥꯔꯛꯂꯝꯃꯤ ꯊꯣꯏꯕꯅ ꯃꯅꯤꯌꯦ ꯅꯨꯄꯤꯗꯣ ꯃꯐꯝ ꯆꯠꯈ꯭ꯔꯦ ꯍꯥꯏꯅ ꯇꯥꯏ ꯀꯝꯗꯧꯕꯅꯣ ꯅꯌꯥꯝꯕ ꯑꯩꯅ ꯍꯥꯏꯈꯤꯕꯗꯤ ꯅꯨꯄꯤꯅ ꯂꯝ ꯍꯦꯜꯂꯕꯗꯤ ꯋꯥꯔꯧ ꯈꯛ ꯍꯥꯏꯕꯅꯤ ꯅꯪꯒꯤꯁꯤꯕꯨ ꯇꯥꯊꯣꯏꯕ ꯂꯥꯟꯅ ꯈꯟꯒꯅꯨ ꯃꯁꯥꯅ ꯆꯠꯈꯤꯕꯅꯤ ꯆꯠꯂꯒꯦ ꯍꯥꯏꯅ ꯑꯩꯅ ꯏꯃꯥꯒ ꯇꯥꯟꯅꯈꯤꯕ ꯅꯠꯇꯦ ꯅꯣꯡ ꯅꯤꯅꯤ ꯂꯩꯔꯒ ꯏꯃꯥꯗꯣ ꯀꯧ ꯆꯠꯈꯤꯕꯅꯤ ꯃꯣꯏ ꯃꯃꯥꯅ ꯑꯩꯈꯣꯏ ꯏꯃꯥꯗ ꯃꯇꯝ ꯈꯔ ꯂꯩꯔꯁꯅꯨ ꯊꯕꯛ ꯏꯪꯈꯥꯡ ꯍꯩꯇꯕ ꯄꯨꯝꯕ ꯇꯝꯕꯤꯈꯤꯒꯦ ꯃꯁꯥ ꯋꯥꯔꯛꯈꯤꯒꯦꯅ ꯄꯨꯔꯛꯇ꯭ꯔꯦ ꯑꯉꯥꯡ ꯂꯩꯁꯥꯔꯤꯉꯩ ꯋꯥꯔꯛꯇ꯭ꯔꯒ ꯃꯧ ꯑꯣꯏꯔꯒ ꯋꯥꯔꯛꯇꯣꯏꯕ ꯐꯩ ꯐꯩ ꯅꯌꯥꯝꯕꯒꯤꯗꯤ ꯀꯌꯥꯝ ꯂꯥꯟꯅ ꯈꯜꯂꯨꯔꯦꯗꯣ ꯉꯁꯤꯗꯤ ꯈꯔ ꯉꯟꯅ ꯍꯟꯈꯤꯒꯦ ꯇꯥꯊꯣꯏꯕ ꯏꯃꯥ ꯃꯁꯥ ꯅꯨꯡꯉꯥꯏꯇꯦꯅ ꯂꯩꯍꯧꯋꯦ ꯍꯣ ꯍꯜꯂꯣ ꯇꯥꯊꯣꯏꯕ ꯑꯩꯗꯤꯅꯦ ꯋꯥꯔꯤꯗꯒ ꯌꯥꯎꯕ ꯍꯦꯂꯣꯏ ꯅꯨꯄꯤ ꯀꯧꯔꯒ ꯌꯨꯝꯗ ꯅꯨꯄꯤ ꯑꯣꯏꯅꯒ ꯄꯨꯁꯤꯜꯂꯒ ꯅꯨꯡꯉꯥꯏꯅ ꯂꯩꯕꯗꯣ ꯑꯗꯨ ꯑꯣꯏꯅꯕꯨ ꯄꯥꯝꯗꯦ ꯈꯔ ꯆꯩꯅꯕꯁꯨ ꯌꯥꯎꯔꯣꯏ ꯑꯗꯨ ꯑꯣꯏꯔꯗꯤ ꯅꯨꯡꯉꯥꯏꯅ ꯂꯩꯔꯦꯗꯅ ꯃꯣꯏꯗꯒ ꯆꯥꯛ ꯌꯦꯟꯁꯥꯡ ꯊꯣꯡꯍꯟꯗꯅ ꯑꯍꯥꯎꯕ ꯃꯅꯤꯌꯦ ꯅꯪꯒꯤ ꯋꯥꯇꯥꯁꯤꯗꯤ ꯑꯣꯏꯕ ꯌꯥꯔꯣꯏ ꯃꯗꯨ ꯋꯥꯔꯤꯗꯕꯨ ꯄꯪꯉꯩ ꯍꯥꯏꯕꯩ ꯋꯥꯅꯤꯀꯣ ꯑꯗꯣ ꯑꯁꯦꯡꯕꯗꯗꯤ ꯁꯨꯡꯑꯣꯏ ꯑꯣꯏꯔꯣꯏ ꯍꯥꯏꯁꯤꯅꯤ ꯑꯩꯅ ꯌꯥꯕ ꯌꯥꯗꯕꯗꯤ ꯈꯪꯗꯦ ꯑꯝꯇꯕꯨ ꯅꯨꯃꯤꯗꯥꯡ ꯀꯧꯔ ꯌꯦꯡꯁꯤꯔꯅ ꯈꯜꯂꯤꯕꯅꯦ ꯃꯗꯨꯕꯨ ꯌꯥꯔꯕꯗꯤ ꯂꯩꯔꯤꯕ ꯃꯌꯥꯝꯁꯦ ꯂꯣꯏꯅ ꯍꯦꯂꯣꯏ ꯑꯃꯃꯝ ꯀꯧꯗꯅ ꯅꯨꯡꯉꯥꯏꯅ ꯂꯩꯔꯅꯤꯀꯣ ꯃꯅꯤ ꯌꯥꯗꯕꯩꯅꯤ ꯑꯗꯣ ꯊꯕꯛ ꯁꯤꯖꯤꯟꯅꯕ ꯂꯥꯎꯒꯩꯅ ꯂꯧꯒ ꯈꯣꯏꯍꯟꯗꯅ ꯃꯥꯏꯕꯁꯤꯡꯅꯗꯤ ꯌꯥꯝꯅ ꯁꯤꯖꯤꯟꯅꯩꯅ ꯍꯥꯏꯔꯤꯅꯦ ꯃꯗꯨꯃꯗꯤ ꯆꯨꯝꯃꯤꯍꯦ ꯃꯥꯏꯕ ꯑꯍꯩꯕ ꯂꯩ ꯃꯣꯏꯅꯅꯦ ꯍꯦꯂꯣꯏꯁꯤꯡꯁꯦ ꯀꯧꯔ ꯐꯥꯔ ꯊꯕꯛ ꯁꯤꯖꯤꯟꯅꯩꯅ ꯍꯥꯏ ꯑꯃꯥꯏꯕ ꯑꯣꯏꯕꯩ ꯉꯝꯕꯅꯤ ꯍꯦꯂꯣꯏꯕꯨ ꯊꯕꯛ ꯁꯤꯖꯤꯟꯅꯕ ꯅꯪ ꯑꯩꯅꯒꯗꯤ ꯉꯝꯃꯣꯏ ꯃꯣꯏꯒꯤꯁꯨꯅꯦ ꯆꯥꯛꯊꯥꯛ ꯄꯤꯔꯤꯕꯅꯤꯅꯦ ꯃꯅꯤ ꯍꯣꯏ ꯑꯩ ꯊꯕꯛ ꯁꯨꯔꯤꯁꯦ ꯇꯣꯛꯊꯣꯛꯑꯒ ꯑꯃꯥꯕ ꯑꯣꯏꯅ ꯊꯝꯃ ꯆꯠꯂꯅꯤꯀꯣ ꯇꯥꯊꯣꯏꯕ ꯍꯩ ꯋꯥꯔꯤ ꯁꯥꯕꯕꯨ ꯁꯨꯝ ꯁꯥꯕꯩ ꯋꯥꯅꯤ ꯅꯨꯡꯉꯥꯏꯅꯕ ꯄꯪꯉꯩ ꯍꯥꯏꯕꯅꯤ ꯃꯅꯤ ꯃꯥꯏꯕ ꯇꯝꯃꯨ ꯅꯣꯏ ꯑꯩꯈꯣꯏ ꯏꯆꯝ ꯆꯝꯅ ꯂꯩꯔꯤꯕꯁꯤꯃꯨꯛ ꯅꯨꯡꯉꯥꯏꯅ ꯍꯤꯡꯕ ꯂꯩꯇꯕꯅꯤꯀꯣ ꯍꯣꯏꯗ ꯈꯪꯉꯦ ꯑꯩꯁꯨ ꯁꯨꯝ ꯍꯥꯏꯔꯤꯕ ꯑꯩꯁꯨ ꯑꯗꯣ ꯇꯁꯦꯡꯅꯃꯛ ꯍꯦꯂꯣꯏꯗꯣ ꯎꯅꯤꯡꯉꯦ ꯎꯅꯤꯡꯒꯅꯨ ꯃꯅꯤ ꯀꯔꯤꯝ ꯀꯥꯟꯅꯔꯣꯏ ꯉꯥꯎ ꯆꯠꯇꯅ ꯇꯣꯛꯅꯤ ꯑꯁꯨꯝꯅ ꯉꯥꯏꯍꯥꯛ ꯐꯥꯒꯤ ꯐꯅꯥꯏ ꯈꯔ ꯇꯧ ꯋꯥꯔꯤ ꯁꯥꯟꯅ ꯊꯕꯛ ꯁꯨꯗꯨꯅ ꯂꯩ ꯅꯥꯀꯟ ꯑꯃꯔꯣꯝꯗꯅꯤ ꯁꯅꯥꯔꯩ ꯃꯄꯨꯔꯣꯏꯕ ꯂꯨꯈꯣꯏꯅ ꯆꯍꯤ ꯑꯃ ꯄꯥꯏꯗꯨꯅ ꯉꯥꯡꯉꯤ ꯆꯩꯔꯤ ꯂꯨꯈꯣꯏꯅ ꯅꯨꯄꯤ ꯅꯪꯅ ꯇꯧꯔꯤꯕꯁꯤ ꯀꯩꯅꯣ ꯁꯦꯟ ꯄꯨꯝꯅꯃꯛ ꯀꯔꯥꯏꯗ ꯊꯝꯃꯤ ꯍꯥꯏꯌꯣ ꯅꯪꯉꯣꯟꯗ ꯑꯩꯅ ꯄꯤꯁꯤꯜꯂꯤꯕꯁꯤ ꯐꯅꯌꯥꯝꯗꯤ ꯄꯤ ꯏꯃꯥꯗ ꯑꯩꯅ ꯄꯤꯌꯨꯅ ꯄꯤꯕ ꯄꯩꯁꯥꯁꯨ ꯄꯤꯁꯜꯂꯛꯇꯦꯅ ꯍꯥꯏ ꯀꯔꯤꯅꯣ ꯅꯪꯅ ꯈꯜꯂꯤꯕꯁꯦ ꯀꯩꯅꯣ ꯀꯅꯥꯒꯤ ꯀꯔꯥꯏꯗꯒꯤ ꯄꯩꯁꯥ ꯌꯥꯝ ꯄꯤꯁꯜꯂꯛꯄꯅꯣ ꯍꯥꯏꯔꯤꯁꯤꯕꯣ ꯑꯩꯗꯤꯅꯦ ꯈꯪꯖꯜꯂꯛꯆꯗꯦꯀꯣ ꯑꯩꯅ ꯈꯪꯕꯕు ꯅꯪꯅ ꯄꯤꯔꯛꯄ ꯈꯔ ꯈꯛꯇꯨꯅꯤ ꯑꯗꯨꯒꯤꯕꯨ ꯑꯩꯒꯤ ꯁꯅꯥ ꯁꯥꯗꯅ ꯁꯤꯗ ꯌꯥꯜꯂꯤꯕꯁꯤꯅꯤ ꯑꯣ ꯅꯪꯅ ꯁꯅꯥꯁꯦ ꯌꯥꯝ ꯄꯥꯝꯃꯦ ꯅꯠꯇ꯭ꯔꯥ ꯅꯪ ꯁꯅꯥꯁꯦ ꯌꯥꯝ ꯄꯥꯝꯃꯦ ꯅꯠꯇ꯭ꯔꯥ ꯁꯅꯥꯔꯩꯅ ꯀꯩꯅꯣ ꯌꯥꯝꯅ ꯑꯩꯅ ꯄꯥꯝꯃꯨꯕꯒꯤ ꯋꯥ ꯅꯠꯇꯤꯌꯦ ꯑꯩꯗꯤ ꯇꯁꯦꯡꯅ ꯑꯩꯗꯤ ꯁꯦꯟ ꯊꯨꯝꯁꯦ ꯈꯨꯠꯇ ꯄꯥꯏꯔ ꯂꯩꯔꯗꯤ ꯂꯣꯏꯁꯟꯈ꯭ꯔꯅꯤꯅ ꯁꯅꯥꯁꯦ ꯁꯥꯖꯜꯂꯨꯕꯅꯤ ꯀꯩ ꯀꯥꯏꯔꯒꯦ ꯅꯣꯏꯅ ꯃꯥꯁꯤꯒꯤ ꯁꯦꯟ ꯄꯤꯔꯛꯄꯗꯨꯒ ꯄꯨꯟꯅꯅꯤ ꯃꯣꯏꯁꯨ ꯃꯆꯥꯅꯨꯄꯥ ꯑꯍꯜ ꯂꯩꯔꯤ ꯃꯣꯏꯗ ꯀꯣꯛ ꯍꯪꯒꯦꯗꯤ ꯍꯥꯏꯗꯤꯅꯦ ꯀꯔꯤꯅꯣ ꯅꯪꯅ ꯍꯥꯏꯔꯤꯕꯗꯨꯕꯣ ꯃꯁꯤ ꯑꯩꯅ ꯐꯨꯗ ꯆꯩꯔꯕꯁꯤꯗ ꯀꯟꯅ ꯏꯃꯥꯗ ꯑꯩꯈꯣꯏꯗ ꯄꯩꯁꯥ ꯂꯧꯒꯦ ꯃꯣꯏꯗꯩ ꯂꯧꯈꯤꯕ ꯄꯩꯁꯥꯗꯣ ꯁꯤꯡꯉꯣ ꯍꯥꯏꯔꯒ ꯅꯪꯅ ꯁꯅꯥ ꯁꯥꯗꯣꯛꯑꯦ ꯍꯥꯏꯕꯗꯤ ꯀꯩꯅꯣ ꯅꯪꯅ ꯇꯣꯉꯥꯟ ꯆꯥꯁꯦ ꯍꯥꯏꯃꯟꯕꯗꯒꯤ ꯇꯣꯉꯥꯟꯅ ꯆꯥꯔꯦ ꯏꯆꯤꯟ ꯏꯅꯥꯎ ꯅꯨꯡꯁꯤ ಚಾನನ ꯂꯩꯔꯝꯕꯗꯨꯁꯨ ꯍꯧꯖꯤꯛ ꯂꯩꯃꯤꯟꯅꯗ꯭ꯔꯦ ꯅꯪꯅ ꯈꯜꯂꯤꯕꯁꯤ ꯀꯩꯅꯣ ꯅꯍꯥꯟ ꯃꯈꯩ ꯌꯥꯎꯅ ꯌꯦꯡꯕꯅꯤ ꯃꯤꯒꯤ ꯏꯃꯨꯡꯗ ꯆꯪꯗꯅ ꯆꯠꯇꯅ ꯃꯤꯒꯤ ꯏꯃꯨꯡ ꯊꯨꯒꯥꯏꯕꯅ ꯃꯔꯣꯟ ꯑꯃ ꯀꯜꯂꯤꯕ ꯃꯤ ꯋꯥ ꯉꯥꯡꯕ ꯄꯥꯝꯕ ꯅꯪ ꯉꯁꯤ ꯅꯄꯥꯝ ꯆꯠꯈꯤꯗꯧꯅꯤ ꯆꯠꯂꯣ ꯀꯩꯅꯣ 이차 ꯆꯥꯎꯔꯀꯥꯟꯁꯤꯗ ꯍꯅꯨꯊꯪꯗ ꯑꯩꯕꯨ 이ꯄꯥꯝ ꯆꯠꯂꯣ ꯍꯥꯏꯕꯤꯔꯤꯁꯤꯕꯨ ꯀꯩꯅꯣ ꯑꯩ ꯂꯥꯜꯂꯤꯕ 이마ꯒꯤ ꯁꯦꯟꯗꯣ ꯑꯩ ꯄꯤꯖꯔꯒꯦ ꯁꯦ ꯆꯩꯗꯣ ꯑꯝꯇꯪ ꯇꯧꯕꯤꯒꯣꯕꯁꯦ ꯅꯪ ꯃꯇꯨꯡ ꯇꯧꯔꯗꯤ ꯌꯨꯝꯁꯤꯗ ꯂꯩꯕ ꯌꯥꯔꯣꯏꯗꯕꯅꯤ ꯈꯪꯉꯨ ꯅꯪ ꯁꯅꯥꯔꯩꯅ ꯑꯩꯁꯦ ꯁꯤꯕꯝ ꯅꯥꯕꯝ ꯈꯪꯗꯅ ꯁꯣꯏꯗꯅ ꯁꯤꯔꯅꯤ 이마ꯒꯤ ꯁꯦꯟꯗꯣ ꯑꯝꯇ ꯄꯤꯔꯨꯈꯤꯒꯦ ꯑꯩ ꯁꯣꯝꯗꯅ ꯊꯣꯏꯅꯨꯗꯣ ꯃꯄꯥꯝꯗ ꯁꯨꯝ ꯂꯩꯕꯁꯤ ꯅꯨꯡꯉꯥꯏꯔꯛꯇ꯭ꯔꯗꯨꯅ ꯃꯃꯥꯒꯤ ꯃꯅꯥꯛꯇꯨꯗ ꯁꯨꯝꯅ ꯍꯥꯏꯔꯛꯂꯝꯃꯤ ꯊꯣꯏꯅꯨꯅ 이마 ꯑꯩꯕꯨ ꯌꯨꯝꯗ ꯊꯤꯟꯕꯤꯔꯣ ꯍꯧꯖꯤꯛꯇꯤ 이마ꯅꯁꯨ ꯈꯜꯂꯝꯂꯤꯕꯅꯤ ꯍꯌꯦꯡꯗꯣ ꯍꯦꯛ ꯊꯤꯟꯕꯤꯔꯒꯦ ꯑꯁꯨꯝꯅ ꯊꯣꯏꯅꯨ ꯒ꯭ꯌꯥꯟ ꯇꯥꯔꯛꯇꯨꯅ ꯃꯄꯨꯔꯣꯏꯕꯒꯤ ꯃꯌꯨꯝꯗ ꯃꯃꯥ ꯃꯅꯝꯃ ꯃꯕꯨꯡꯁꯤꯡꯅ ꯊꯤꯟꯕꯤꯔꯛꯂꯝꯃꯤ ꯊꯥꯕꯜꯂꯩꯅ ꯅꯨꯡꯉꯥꯏꯔꯦꯗ ꯏꯃꯧꯂꯦ ꯌꯦꯡꯉꯣꯏ ꯁꯤꯗꯩꯗꯤꯅꯦ ꯏꯃꯥ ꯏꯃꯧꯗꯅꯤ ꯑꯃꯨꯛ ꯍꯟꯅ ꯋꯥ ꯉꯥꯡꯂꯔꯣꯏꯀꯣ
이마네 이모나 하이링의 야라더니 이마 나모다 좀 나해비가노 나모다 싱니 이마기 마팜다 라레마 ngasiday namo gyan tari ma imagi seba tawradawni asna numit asiday thoino mawa mongoi bagi thabak thoram pumba loina tawrabi no magi numini ima sanare aigatina bado ini tharogi mamodo khaina khrina haye madu gi mawdo khaina ni yar mi khudingi ne sak sak mi gi nungsi channa lebe imung manung adubune 마나 핵 ngamdana khana hanba ngamine hai nangne maga punna lakpa yaroiko oima namo khungse puloye aduni imaudi hauzikan wakhan yam tareda ima numidangi henjangse kari thongsige ima na training bamadi hayo ima nganta hekda thongdoke ngasidi hore loiraga pisage imaugi apamba saning bado thong ima kaimta haidego imau na buthong laba pangau de hek haureda 이마게 밤보이니 하이비요 나모 통즈게 이마 ngасidi 탕징 мет바가 야오도이니 아이게 아빠바 하이부 까요이니 이야야이세 이마기디 탕징 мет바도 아두마 야오라디 야레 헨장게 와디네 노이기 사닝보 오이나 아두마 핵 통고 오이마 아두디 아이 통나바 목도 떠오르키게 호호 누시다 아이게 이마오세 마탐 크라디 아목 도이바 ngang sakna yadriba hausik na kayada nu siribano se asumna thoino gyantana mawamo ibagi thaba inkhang yauza manemgi seba tauza ingna chikna nungaina pankirami